ꯅꯥꯒꯥ ꯃꯆꯥꯁꯤꯡꯕꯨ ꯃꯈꯣꯏꯒꯤ ꯂꯝꯗꯒꯤ ꯁꯦꯠꯇꯣꯛꯅꯕ ꯍꯣꯠꯅꯔꯛꯂꯕꯗꯤ ꯇꯝꯊꯤꯕ ꯃꯑꯣꯡꯗ ꯈꯨꯠ ꯍꯜꯂꯛꯀꯅꯤ, NSO꯫ India ꯑꯃꯁꯨꯡ ꯃ꯭ꯌꯥꯟꯃꯥꯔꯗ ꯂꯩꯔꯤꯕ ꯅꯥꯒꯥ ꯃꯆꯥꯁꯤꯡꯕꯨ ꯃꯈꯣꯏꯒꯤ ꯂꯝꯗꯒꯤ ꯁꯦꯠꯇꯣꯛꯅꯅꯕ ꯍꯣꯠꯅꯔꯛꯂꯕꯗꯤ ꯇꯝꯊꯤꯕ ꯃꯑꯣꯡꯗ ꯈꯨꯠ ꯍꯜꯂꯛꯀꯅꯤ ꯍꯥꯏꯅ ꯅꯥꯒꯥ ꯁ꯭ꯇꯨꯗꯦꯟꯠ ꯑꯣꯔꯒꯅꯥꯏꯖꯦꯁꯟ, NSO, ꯃ꯭ꯌꯥꯟꯃꯥꯔꯒꯤ ꯆꯦꯔꯣꯜ ꯑꯃꯅ ꯍꯥꯏꯔꯦ꯫ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯑꯃꯁꯨꯡ ꯖꯦꯅꯔꯦꯜ ꯁꯦꯀ꯭ꯔꯦꯇꯔꯤ ꯑꯅꯤꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯏꯁꯇꯔꯟ ꯔꯤꯖꯟꯗ ꯂꯩꯔꯤꯕ ꯅꯥꯒꯥꯁꯤꯡ ꯑꯁꯤꯒꯤ ꯃꯥꯏꯀꯩꯗꯒꯤ ꯏꯟꯗꯤꯌꯥ ꯂꯩꯉꯥꯛꯅ ꯄꯥꯏꯈꯠꯂꯛꯂꯤꯕ ꯐ꯭ꯔꯤ ꯔꯦꯖꯤꯝ ꯃꯨꯚꯃꯦꯟꯠ ꯆꯠꯅꯍꯟꯗꯅꯕꯒꯤ ꯈꯣꯡꯊꯥꯡ ꯑꯁꯤ ꯑꯀꯟꯕ ꯃꯑꯣꯡꯗ ꯌꯥꯅꯤꯡꯗꯦ꯫ ꯃꯁꯤꯅ ꯏꯟꯗꯤꯌꯥ ꯑꯃꯁꯨꯡ ꯃ꯭ꯌꯥꯟꯃꯥꯔ ꯑꯅꯤꯒꯤ ꯃꯔꯛꯇ ꯂꯩꯔꯤꯕ ꯅꯥꯒꯥꯁꯤꯡꯒꯤ ꯈꯨꯠ, ꯂꯧꯎ ꯁꯤꯡꯎ ꯇꯧꯔꯤꯕ ꯃꯐꯝꯁꯤꯡ ꯁꯝꯕꯜ ꯈꯥꯔꯛꯀꯗꯧꯔꯤꯕꯅꯤ꯫ ꯈꯣꯡꯊꯥꯡ ꯑꯁꯤꯅ ꯅꯥꯒꯥꯒꯤ ꯁꯣꯚꯔꯦꯟꯇꯤꯕꯨ ꯑꯀꯥꯏꯕ ꯑꯣꯏꯍꯜꯂꯛꯀꯅꯤ꯫ ꯀꯨꯝꯖꯥ 1953ꯗ ꯏꯟꯗꯤꯌꯥꯅ ꯁꯦꯝꯈꯤꯕ ꯋꯥꯈꯜꯒꯤ ꯑꯣꯏꯕ ꯉꯝꯈꯩ ꯑꯁꯤ ꯏꯟꯗꯤꯌꯥ ꯑꯃꯁꯨꯡ ꯃ꯭ꯌꯥꯟꯃꯥꯔꯗ ꯂꯩꯔꯤꯕ ꯅꯥꯒꯥꯁꯤꯡꯒꯤ ꯊꯃꯣꯏꯅ ꯉꯁꯤꯁꯨ ꯌꯥꯕ ꯉꯝꯗꯅ ꯂꯩꯔꯤꯕꯅꯤ꯫ ꯅꯥꯒꯥꯁꯤꯡꯒꯤ ꯃꯐꯝꯗꯗꯤ ꯃꯁꯤ ꯏꯂꯤꯒꯦꯜ ꯑꯣꯏꯕ ꯑꯃꯅꯤ ꯍꯥꯏꯅ ꯂꯧꯏ꯫ ꯅꯥꯒꯥꯁꯤꯡꯒꯤ ꯑꯄꯥꯝꯕꯁꯤꯡ ꯐꯪꯗ꯭ꯔꯤꯕ ꯐꯥꯎꯕ ꯂꯦꯞꯇꯅ ꯃꯈꯣꯏꯒꯤ ꯊꯕꯛꯁꯤꯡ ꯆꯠꯊꯈꯤꯒꯅꯤ꯫ ꯗꯦꯜꯂꯤ ꯑꯃꯁꯨꯡ ꯅꯦꯄꯤꯗꯣꯒꯤ ꯂꯩꯉꯥꯛꯅ ꯐ꯭ꯔꯤ ꯃꯨꯚꯃꯦꯟꯠ ꯔꯦꯖꯤꯝ ꯆꯠꯅꯍꯟꯗꯅꯕ ꯊꯕꯛ ꯄꯥꯏꯈꯠꯂꯛꯄꯗ ꯇꯔꯥꯏꯅ ꯂꯧꯔꯣꯏ꯫ ꯆꯞ ꯆꯥꯅ ꯃꯈꯣꯏꯒꯤ ꯃꯥꯏꯀꯩꯗꯒꯤ ꯊꯦꯡꯅꯔꯛꯀꯅꯤ꯫ ꯃꯁꯥꯒꯤ ꯂꯩꯔꯛꯂꯤꯕ ꯂꯝꯁꯤꯡꯗ ꯆꯠꯊꯣꯛ ꯆꯠꯁꯤꯟ ꯇꯧꯕꯗ ꯑꯊꯤꯡꯕ ꯊꯝꯕ ꯌꯥꯔꯣꯏ꯫ ꯈꯣꯡꯊꯥꯡ ꯑꯁꯤꯕꯨ ꯃꯥꯏꯀꯩ ꯀꯌꯥꯗꯒꯤ ꯌꯥꯅꯤꯡꯗꯕ ꯐꯣꯡꯗꯣꯔꯛꯂꯤ꯫ ꯃꯔꯝ ꯑꯗꯨꯅ ꯂꯩꯉꯥꯛꯀꯤ ꯃꯥꯏꯀꯩꯗꯒꯤꯁꯨ ꯏꯟꯗꯤꯌꯥ ꯑꯁꯤ ꯌꯨꯅꯤꯚꯔꯁꯦꯜ ꯍ꯭ꯌꯨꯃꯦꯟ ꯔꯥꯏꯠꯁ ꯂꯣꯒꯤ ꯁꯤꯒꯅꯦꯇꯔꯤ ꯑꯣꯏꯕ ꯃꯔꯝꯅ ꯑꯃꯨꯛ ꯍꯟꯅ ꯈꯟꯊꯔꯛꯀꯅꯤ ꯍꯥꯏꯕꯒꯤ ꯊꯥꯖꯕ ꯂꯩ꯫ ꯆꯦꯔꯣꯜ ꯑꯁꯤꯅ ꯃꯈꯥ ꯇꯥꯔꯗꯨꯅ ꯍꯥꯏ, ꯐ꯭ꯔꯤ ꯃꯨꯚꯃꯦꯟꯠ ꯔꯦꯖꯤꯝ ꯆꯠꯅꯍꯟꯗꯅꯕꯒꯤ ꯃꯇꯥꯡꯗ ꯅꯥꯒꯥꯂꯦꯟꯗ BJPꯒꯤ ꯑꯣꯏꯅ ꯃꯥꯏ ꯄꯥꯛꯅ ꯃꯤꯔꯦꯞ ꯑꯣꯏꯔꯤꯕ ꯇꯦꯝꯖꯦꯟ ꯏꯝꯅꯥ ꯑꯦꯂꯣꯡ ꯑꯃꯁꯨꯡ ꯏꯅꯣ ꯏꯝꯀꯣꯡ L ꯏꯝꯆꯦꯟꯅ ꯐꯣꯡꯗꯣꯛꯈꯤꯕ ꯋꯥꯐꯝ ꯑꯗꯨ ꯂꯥꯏꯕꯛ ꯊꯤꯕꯅꯤ꯫ BJP ꯂꯩꯉꯥꯛꯀꯤ ꯃꯤꯆꯪ ꯆꯪꯅꯕ ꯍꯣꯠꯅꯕꯗ ꯃꯈꯣꯏꯒꯤ ꯃꯁꯥꯒꯤ ꯐꯤꯔꯦꯞ ꯑꯁꯤ ꯀꯔꯝꯕ ꯃꯑꯣꯡꯗ ꯂꯩ ꯍꯥꯏꯕꯁꯤ ꯍꯪꯅꯤꯡꯉꯥꯏ ꯑꯣꯏ꯫ ꯅꯥꯒꯥꯒꯤ ꯅꯦꯁꯅꯦꯜ ꯀꯣꯁ ꯑꯁꯤꯗ ꯃ꯭ꯌꯥꯟꯃꯥꯔ ꯃꯅꯨꯡꯗ ꯂꯩꯔꯤꯕ ꯅꯥꯒꯥꯒꯤ ꯃꯤꯌꯥꯝ ꯑꯁꯤ ꯚꯤꯛꯇꯤꯝꯅꯤ ꯈꯜꯂꯤꯕꯅꯤ꯫ ꯑꯗꯨꯕꯨ ꯃꯤꯌꯥꯝꯒꯤ ꯃꯤꯍꯨꯠ ꯑꯣꯏꯔꯤꯕꯁꯤꯡꯅ ꯐꯣꯡꯗꯣꯔꯛꯂꯤꯕ ꯋꯥꯐꯝ ꯑꯁꯤꯗꯤ ꯂꯥꯏꯕꯛ ꯊꯤꯕꯅꯤ꯫ ꯂꯣꯏꯅꯅ ꯌꯥꯝꯅ ꯊꯃꯣꯏ ꯁꯣꯛꯅꯤꯡꯉꯥꯏ ꯑꯣꯏ꯫ ꯋꯦꯁꯇ ꯂꯩꯔꯤꯕ ꯅꯥꯒꯥꯁꯤꯡꯒ ꯆꯞ ꯃꯥꯟꯅꯕ ꯄꯥꯟꯗꯝ ꯑꯃꯒꯤ ꯃꯈꯥꯗ ꯏꯁ ꯊꯪꯕ ꯁꯔꯨꯛꯇ ꯂꯩꯔꯤꯕ ꯅꯥꯒꯥꯁꯤꯡꯅꯁꯨ ꯂꯦꯞꯇꯨꯅ ꯂꯥꯛꯂꯤ ꯍꯥꯏꯅ ꯃꯈꯥ ꯇꯥꯔꯤ꯫